BJP ꯍꯥꯏꯕꯁꯦ ꯑꯩꯈꯣꯏ ꯁ꯭ꯇꯦꯠꯀꯤ ꯌꯦꯜꯍꯧꯃꯤꯁꯤꯡꯒꯤ ꯌꯦꯛꯅꯕꯅꯦꯅ ꯂꯧꯔꯛꯑꯀꯥꯟꯗ ꯅꯣꯏ ꯅꯌꯨꯝ ꯅꯌꯨꯝꯗ ꯇꯨꯝꯕ ꯌꯥꯔꯣꯏ꯫ ꯉꯔꯥꯡ ꯅꯥꯒꯥ ꯍꯥꯠꯄ ꯃꯇꯝꯗ ꯃꯇꯨꯞ ꯃꯇꯨꯞ ꯊꯣꯛꯅ ꯉꯥ ꯀꯛꯄꯗꯧꯅ ꯀꯛꯑꯒ ꯑꯗꯨꯒꯤ ꯁꯦꯟꯇꯤꯃꯦꯟ ꯀꯣꯛꯇ꯭ꯔꯤꯉꯩꯁꯤꯗ ꯀꯨꯀꯤꯗꯤ ꯁꯤꯕ ꯌꯥꯗꯦꯅ ꯁꯤꯗ ꯄꯣꯔꯛꯏꯁꯦ ꯀꯅꯥꯝꯇꯒꯤ ꯑꯌꯥꯕ ꯅꯠꯇꯦ, ꯉꯁꯤꯒꯤ ꯁꯔꯀꯥꯔꯅꯅꯤ꯫ ꯑꯗꯣ ꯉꯁꯤ ꯄꯥꯜꯂꯤꯕ ꯁꯔꯀꯥꯔꯁꯦ ꯀꯨꯀꯤꯒꯤ ꯆꯤꯐ ꯃꯤꯅꯤꯁꯇꯔꯔ, ꯍꯣꯝ ꯃꯤꯅꯤꯁꯇꯔꯔ, ꯅꯠꯇ꯭ꯔꯒ ꯁ꯭ꯇꯦꯠꯁꯤꯒꯤ ꯃꯅꯤꯄꯨꯔꯒꯤ ꯄ꯭ꯔꯖꯥꯒꯤ ꯌꯦꯜꯍꯧꯃꯤꯁꯤꯡꯒꯤ ꯆꯤꯐ ꯃꯤꯅꯤꯁꯇꯔꯔ, ꯍꯣꯝ ꯃꯤꯅꯤꯁꯇꯔ ꯍꯥꯏꯕ ꯋꯥꯍꯪꯁꯦ ꯃꯦꯗꯤꯌꯥꯒꯤ ꯈꯨꯠꯊꯥꯡꯗ ꯍꯥꯏꯔꯀꯥꯟꯗ ꯌꯥꯝ ꯊꯨꯅ ꯄꯥꯎꯈꯨꯝ ꯄꯤꯔꯛꯎ꯫ ꯉꯁꯤꯒꯤ ꯏꯔꯥꯡꯁꯤꯗꯤ ꯑꯇꯩ ꯑꯝꯇ ꯅꯠꯇꯦ, ꯍꯧꯖꯤꯛ ꯍꯧꯖꯤꯛ ꯄꯥꯜꯂꯤꯕ ꯁꯔꯀꯥꯔꯁꯦ ꯁꯤ ꯀꯩꯅꯣꯅ, ꯈꯦꯝꯆꯥꯟꯅ ꯂꯨꯆꯤꯡꯕ ꯍꯥꯏꯇꯥꯔꯦꯀꯣ, ꯂꯨꯆꯤꯡꯂꯤꯕ ꯁꯔꯀꯥꯔ, ꯑꯗꯒꯤ ꯃꯟꯇ꯭ꯔꯤꯁꯨ ꯁꯨꯅ ꯍꯥꯞꯇꯕ, ꯐꯃꯨꯡ ꯂꯦꯞꯄꯨ ꯌꯥꯕ, ꯉꯥꯏꯍꯥꯛ ꯂꯩꯈꯣꯏꯅ ꯁꯝꯕꯜ ꯂꯣꯏ ꯈꯥꯔꯤꯕ ꯃꯣꯏ ꯈꯔꯁꯤꯅ ꯄꯨꯁꯜꯂꯒ ꯋꯥꯊꯣꯛꯁꯤ ꯑꯣꯏꯍꯟꯕꯅꯤ꯫ ꯉꯔꯥꯡ ꯅꯥꯒꯥ ꯍꯥꯠꯄ ꯃꯇꯝꯗ ꯃꯇꯨꯞ ꯃꯇꯨꯞ ꯊꯣꯛꯅ ꯉꯥ ꯀꯛꯄꯗꯧꯅ ꯀꯛꯑꯒ ꯑꯗꯨꯒꯤ ꯁꯦꯟꯇꯤꯃꯦꯟ ꯀꯣꯛꯇ꯭ꯔꯤꯉꯩꯁꯤꯗ ꯀꯨꯀꯤꯗꯤ ꯁꯤꯕ ꯌꯥꯗꯦꯅ ꯁꯤꯗ ꯄꯣꯔꯛꯏꯁꯦ ꯀꯅꯥꯝꯇꯒꯤ ꯑꯌꯥꯕ ꯅꯠꯇꯦ, ꯉꯁꯤꯒꯤ ꯁꯔꯀꯥꯔꯅꯅꯤ꯫ ꯑꯗꯣ ꯉꯁꯤ ꯄꯥꯜꯂꯤꯕ ꯁꯔꯀꯥꯔꯁꯦ ꯀꯨꯀꯤꯒꯤ ꯆꯤꯐ ꯃꯤꯅꯤꯁꯇꯔꯔ, ꯍꯣꯝ ꯃꯤꯅꯤꯁꯇꯔꯔ, ꯅꯠꯇ꯭ꯔꯒ ꯁ꯭ꯇꯦꯠꯁꯤꯒꯤ ꯃꯅꯤꯄꯨꯔꯒꯤ ꯄ꯭ꯔꯖꯥꯒꯤ ꯌꯦꯜꯍꯧꯃꯤꯁꯤꯡꯒꯤ ꯆꯤꯐ ꯃꯤꯅꯤꯁꯇꯔꯔ, ꯍꯣꯝ ꯃꯤꯅꯤꯁꯇꯔ ꯍꯥꯏꯕ ꯋꯥꯍꯪꯁꯦ ꯃꯦꯗꯤꯌꯥꯒꯤ ꯈꯨꯠꯊꯥꯡꯗ ꯍꯥꯏꯔꯀꯥꯟꯗ ꯌꯥꯝ ꯊꯨꯅ ꯄꯥꯎꯈꯨꯝ ꯄꯤꯔꯛꯎ꯫ ꯅꯠꯇ꯭ꯔꯒꯗꯤ ꯉꯁꯤ ꯃꯇꯨꯞ ꯃꯇꯨꯞ ꯀꯛꯄꯗ ꯃꯥꯏ ꯃꯆꯥ ꯌꯥꯎꯔꯝꯃꯗꯤ ꯉꯁꯤ ꯀꯨꯀꯤ ꯄꯣꯔꯛꯀꯗ꯭ꯔꯥ? ꯀꯨꯀꯤ ꯄꯣꯔꯛꯀꯗ꯭ꯔꯥ? ꯃꯥꯏ ꯁꯥꯒꯩ ꯅꯥꯇꯩ ꯌꯥꯎꯔꯝꯃꯗꯤ ꯀꯨꯀꯤ ꯄꯣꯔꯛꯀꯗ꯭ꯔꯥ? ꯑꯗꯨ ꯑꯣꯏꯔꯒꯗꯤ ꯑꯁꯤꯒꯨꯝꯕ ꯑꯃꯣꯠꯄ, ꯋꯥꯈꯜ ꯌꯥꯎꯗꯕ, ꯂꯥꯏꯔꯤꯛ ꯂꯥꯏꯁꯨ ꯍꯩꯇꯕ, ꯑꯉꯥꯎ ꯑꯐꯩꯅ ꯇꯧꯗꯧꯕ ꯊꯕꯛꯁꯦ ꯌꯥꯝ ꯊꯨꯅ ꯊꯥꯗꯣꯛꯑꯒ ꯃꯅꯤꯄꯨꯔꯒꯤ ꯂꯨꯆꯤꯡ ꯄꯨꯔꯦꯜ ꯑꯃ ꯑꯣꯏꯒꯦ ꯍꯥꯏꯔꯒꯗꯤ ꯃꯤꯌꯥꯝꯒꯤ ꯁꯦꯟꯇꯤꯃꯦꯟ ꯈꯪꯅ ꯊꯕꯛ ꯇꯧ꯫ ꯉꯝꯃꯣꯏꯗꯧꯕ ꯂꯩꯔꯒꯅ ꯗꯤꯁꯃꯤꯁ ꯇꯧꯔꯣ, ꯑꯩ ꯄꯥꯔꯇꯤꯗꯒꯤ ꯇꯣꯛꯑꯦ, ꯆꯤꯞ ꯂꯣꯏ ꯇꯣꯛꯑꯦ, MLA ꯇꯣꯛꯑꯦ ꯍꯥꯏꯔꯒ ꯌꯨꯝꯗ ꯄꯣꯊꯥꯔꯒ ꯂꯩꯌꯣ꯫ ꯄ꯭ꯔꯖꯥ ꯑꯩꯈꯣꯏꯅ ꯑꯩꯈꯣꯏ ꯉꯥꯛꯆꯔꯒꯦ꯫ ꯑꯗꯨꯒ ꯁꯦꯀ꯭ꯌꯨꯔꯤꯇꯤꯅ ꯋꯥꯏ ꯆꯥꯏꯗꯅ ꯉꯁꯤ ꯂꯩꯔꯦꯕ꯫ ꯃꯥꯒꯤ ꯃꯆꯥ ꯃꯁꯨ ꯁꯤꯗꯅ ꯃꯇꯨꯞ ꯃꯇꯨꯞ ꯀꯛꯄ ꯑꯣꯏꯔꯗꯤ ꯃꯥ ꯁꯦꯀ꯭ꯌꯨꯔꯤꯇꯤꯁꯦ ꯊꯥꯖꯤꯜꯂꯛꯀꯗ꯭ꯔꯥ ꯍꯣꯝꯁꯨ? ꯑꯗꯨ ꯑꯣꯏꯔꯒꯗꯤ ꯏꯁꯣꯔꯅ ꯀ꯭ꯔꯤꯄꯥ ꯇꯧꯗꯅ ꯑꯆꯨꯝ ꯆꯨꯝꯅ ꯂꯩꯕ ꯂꯥꯏ ꯂꯩꯔꯝꯃꯗꯤ ꯃꯣꯏ ꯃꯣꯏ ꯃꯆꯥꯁꯤꯡꯗꯨꯅꯁꯨ ꯃꯇꯨꯞ ꯃꯇꯨꯞ ꯀꯛꯄ ꯑꯝꯇꯪ ꯌꯥꯎꯔꯛꯑꯗꯤ ꯑꯩꯈꯣꯏ ꯃꯌꯥꯝꯁꯦ ꯃꯤꯔꯨ ꯄꯤꯔꯥꯡ ꯁꯤꯟꯊꯔꯔꯣꯏꯕ ꯃꯟꯇ꯭ꯔꯤ MLAꯁꯤꯡꯁꯤꯒꯤ꯫ ꯃꯔꯝꯗꯤ ꯃꯤꯒꯤꯗ ꯃꯣꯏꯅ ꯁꯤꯟꯊꯗꯔꯝꯅꯤꯅ ꯃꯔꯩꯕꯥꯛ ꯅꯨꯡꯁꯤꯕ ꯁꯥꯕ, ꯑꯗꯨꯒ ꯑꯦꯁꯦꯝꯕ꯭ꯂꯤ ꯃꯦꯝꯕꯔ ꯑꯣꯏꯅ ꯂꯩꯕꯥꯛ ꯉꯥꯛꯀꯅꯤ ꯍꯥꯏꯔꯒ ꯃꯊꯧ ꯃꯁꯛ ꯈꯪꯗꯕꯁꯤꯡꯁꯦ ꯑꯊꯨꯕ ꯃꯇꯝꯗ ꯄꯥꯜꯂꯤꯕ ꯏꯁꯣꯔꯅ ꯗꯟꯗꯤ ꯄꯤꯕ ꯑꯣꯏꯔꯁꯅꯨ꯫ ꯑꯗꯨꯒ ꯌꯥꯝ ꯊꯨꯅ ꯊꯕꯛꯁꯤꯒꯤ ꯑꯩꯈꯣꯏꯒꯤ ꯃꯔꯝ ꯅꯥꯏꯅ ꯆꯨꯝꯅ, ꯑꯗꯨꯒ ꯀꯨꯀꯤꯅ ꯑꯩꯈꯣꯏ ꯍꯥꯠꯇꯅ, ꯀꯨꯀꯤꯅ ꯑꯩꯈꯣꯏ ꯃꯨꯟꯗꯅ ꯑꯩꯈꯣꯏ ꯆꯠꯂꯣ, ꯍꯥꯠꯂꯦ, ꯇꯨꯞꯄꯦꯅ ꯃꯇꯨꯞ ꯃꯇꯨꯞ ꯀꯛꯑꯕꯁꯤ ꯐꯥꯎꯗ ꯃꯤꯅꯨꯡꯁꯤ ꯂꯩꯅꯦ ꯄꯣꯔꯛꯑꯒ ꯃꯇꯨꯞ ꯃꯇꯨꯞ ꯀꯛꯏꯕ ꯑꯩꯈꯣꯏ ꯃꯤ ꯇꯔꯨꯛꯁꯦ ꯅꯥꯒꯥꯒꯤ, ꯑꯩꯈꯣꯏ ꯃꯩꯇꯩꯁꯨ ꯁꯥꯇ꯭ꯔ ꯁꯥꯇ꯭ꯔꯤ ꯑꯅꯤ ꯍꯥꯠꯈꯤꯀꯣ, ꯖꯤꯔꯤꯕꯥꯝꯒꯤ ꯃꯣꯏ ꯃꯉꯥ, ꯃꯃꯥ ꯃꯆꯥ ꯃꯣꯏ ꯃꯉꯥꯁꯨ ꯍꯥꯠꯈꯤꯀꯣ꯫ ꯁꯦꯟꯇꯔꯒꯤ ꯑꯃꯗꯤ ꯁ꯭ꯇꯦꯠꯀꯤ ꯃꯤꯅ ꯃꯤꯔꯨꯞ ꯃꯤꯔꯥꯡ ꯁꯤꯟꯊꯗ꯭ꯔꯒ ꯀꯨꯀꯤ ꯅꯨꯄꯤ ꯑꯅꯤꯈꯛ ꯃꯐꯤ ꯁꯤꯡꯕꯗꯗꯤ ꯅꯔꯦꯟꯗ꯭ꯔ ꯃꯣꯗꯤꯅ ꯁꯥꯔꯒ ꯑꯣꯅꯔꯦꯕꯜꯒ ꯍꯥꯏꯕ ꯃꯇꯤꯛ ꯆꯥꯗꯦ꯫ ꯑꯗꯨꯒꯨꯝꯕ ꯃꯐꯝ ꯃꯔꯥꯡ ꯈꯪꯗꯕꯁꯤꯡꯗꯨꯅꯗꯤ ꯑꯋꯥꯕ ꯐꯣꯡꯗꯣꯛꯏ, ꯅꯨꯡꯉꯥꯏꯇꯕ ꯐꯣꯡꯗꯣꯛꯏ꯫ ꯑꯩꯈꯣꯏꯒꯤ ꯃꯇꯨꯞ ꯀꯛꯑꯁꯤꯗꯤ ꯉꯁꯤꯐꯥꯎ ꯀꯃꯦꯟ ꯄꯤꯗꯦ꯫ ꯑꯗꯨꯅꯗꯤ ꯄꯥꯜꯂꯤꯕ ꯁꯔꯀꯥꯔ ꯂꯩꯉꯥꯛꯂꯣꯏ ꯑꯁꯦ ꯁꯦꯟꯇꯔꯁꯨ BJP, ꯁ꯭ꯇꯦꯠꯁꯨ BJP, BJPꯅ ꯍꯦꯛ ꯄꯥꯟꯕꯗ ꯑꯩꯈꯣꯏꯒꯤ ꯁ꯭ꯇꯦꯠꯀꯤ ꯑꯣꯏꯅ ꯌꯦꯜꯍꯧꯃꯤ ꯑꯩꯈꯣꯏꯗꯤ ꯑꯦꯇꯦꯛ ꯇꯧꯕꯅꯤꯅ, ꯃꯇꯨꯡꯗꯗꯤ BJP ꯍꯥꯏꯕꯁꯦ ꯑꯩꯈꯣꯏ ꯁ꯭ꯇꯦꯠꯀꯤ ꯌꯦꯜꯍꯧꯃꯤꯁꯤꯡꯒꯤ ꯌꯦꯛꯅꯕꯅꯦꯅ ꯂꯧꯔꯛꯑꯀꯥꯟꯗ ꯅꯣꯏ ꯅꯌꯨꯝ ꯅꯌꯨꯝꯗ ꯇꯨꯝꯕ ꯌꯥꯔꯣꯏ꯫ ꯑꯊꯨꯕ ꯃꯇꯝꯗ ꯃꯤꯌꯥꯝꯒꯤ ꯁꯦꯟꯇꯤꯃꯦꯟꯁꯤ ꯈꯪꯅ ꯊꯕꯛ ꯊꯨꯅ ꯏꯃꯤꯗꯤꯌꯦꯠꯂꯤ ꯇꯧ, ꯃꯈꯥ ꯇꯥꯅ ꯁꯥꯡꯊꯍꯟꯒꯅꯨ ꯍꯥꯏꯕ ꯋꯥꯐꯝꯁꯦ ꯑꯩ ꯃꯦꯗꯤꯌꯥꯒꯤ ꯈꯨꯠꯊꯥꯡꯗ ꯊꯝꯖꯒꯦ꯫